ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯌꯥꯎꯔꯝꯗ꯭ꯔꯦ 20ꯁꯨꯕ ꯇꯥꯡꯀꯛ꯫ ꯄꯦꯟꯕ ꯀꯧꯕ ꯂꯩꯇꯕ ꯃꯤꯑꯣꯏꯕ ꯃꯄꯣꯛꯅꯤ꯫ ꯆꯤꯟꯖꯥꯛꯇ ꯑꯋꯣꯛꯄ ꯅꯥꯏꯔꯕꯁꯨ ꯑꯋꯣꯛꯄ ꯅꯥꯏꯗꯕ ꯃꯌꯥꯝ ꯑꯃ ꯂꯩ꯫ ꯀꯦꯁꯣꯒꯤ ꯃꯄꯥ ꯃꯆꯥꯁꯨ ꯃꯁꯥꯒꯤ ꯑꯣꯏꯅ ꯂꯩꯖꯔꯤꯕ ꯈꯔ ꯑꯗꯨꯅ ꯄꯦꯟꯊꯣꯛꯄ ꯉꯝꯗ ꯑꯍꯦꯟꯕ ꯃꯔꯜ ꯇꯥꯟꯁꯤꯟꯅꯕ ꯍꯣꯠꯅꯔꯤ꯫ ꯅꯤꯌꯣꯝꯒꯤ ꯋꯥꯡꯃꯗ ꯑꯣꯏꯕꯅ ꯊꯤꯡꯕꯤꯅꯕ ꯃꯤꯁꯨ ꯋꯥꯠꯇꯦ꯫ ꯊꯤꯡꯕꯤꯅꯕ ꯂꯩꯕ ꯑꯗꯨꯅꯁꯨ ꯍꯤꯔꯝ ꯑꯗꯨꯗ ꯃꯈꯣꯏꯕꯨ ꯍꯦꯟꯅ ꯊꯧꯅꯥ ꯐꯍꯜꯂꯤ꯫ ꯈꯨꯟꯖꯥꯁꯤꯡꯅ ꯅꯣꯡꯊꯥꯡꯅ ꯃꯈꯣꯏꯒꯤ ꯁꯦꯜ ꯇꯣꯟꯕ ꯏꯃꯨꯡꯗꯒꯤ ꯄꯣꯠ ꯂꯧꯗꯨꯅ ꯂꯣꯟꯅ ꯑꯇꯣꯞꯄ ꯃꯤꯑꯣꯏꯗ ꯊꯥꯗꯣꯛꯏ ꯍꯥꯏꯕ ꯄꯥꯎ ꯐꯪꯕꯗꯒꯤ ꯈꯨꯟ ꯍꯨꯞꯇꯨꯅ ꯀꯦꯁꯣꯒꯤ ꯃꯌꯨꯝꯗ ꯂꯥꯛꯏ꯫ ꯀ꯭ꯂꯕꯀꯤ ꯁꯦꯀ꯭ꯔꯦꯇꯔꯤ ꯑꯃ ꯑꯣꯏꯅ ꯁꯟꯖꯤꯠꯁꯨ ꯃꯌꯥꯝꯕꯨ ꯂꯨꯆꯤꯡꯗꯨꯅ ꯂꯥꯛꯏ꯫ ꯃꯄꯥꯒ ꯃꯆꯟꯒꯅꯗꯤ ꯆꯠꯈꯤꯅꯨ ꯍꯥꯏꯗꯨꯅ ꯐꯅ ꯀꯟꯅ ꯈꯥꯝꯖꯍꯧꯕꯅꯤ꯫ ꯈꯨꯟ ꯄꯨꯝꯕ ꯍꯨꯞꯇꯨꯅ ꯂꯥꯛꯂꯕꯁꯨ ꯅꯥꯆꯨꯡꯕ ꯂꯩꯇꯦ ꯅꯣꯡꯊꯥꯡ꯫ ꯁꯨꯃꯥꯡꯗ ꯉꯨꯔꯨꯡ ꯉꯨꯔꯨꯡ ꯉꯪꯗꯨꯅ ꯂꯦꯞꯂꯤꯕ ꯃꯤꯌꯥꯝ ꯑꯗꯨꯗ ꯃꯥꯡꯒꯣꯟꯗ ꯂꯦꯞꯇꯨꯅ ꯌꯦꯡꯂꯒ ꯍꯥꯏꯔꯛꯏ꯫ "ꯀꯩꯅꯣ, ꯃꯌꯥꯝꯅ ꯑꯩꯈꯣꯏꯒꯤ ꯌꯨꯝꯗ ꯁꯨꯃꯥꯏꯅ ꯍꯦꯛꯇ ꯂꯥꯛꯏꯁꯤꯕꯣ? ꯅꯠꯇꯦ, ꯀꯩꯅꯣ ꯍꯥꯏꯕꯅꯤꯗ ꯃꯌꯥꯝꯅ ꯇꯧꯕꯤꯔꯤꯕꯁꯦ?" ꯅꯨꯄꯤ ꯑꯃꯅ ꯈꯨꯝꯂꯛꯏ꯫ "ꯕꯨꯡꯉꯣ, ꯅꯣꯡꯊꯥꯡ, ꯅꯈꯣꯏ ꯅꯄꯥ ꯅꯆꯥꯅ ꯇꯧꯔꯤꯕꯁꯦ ꯀꯔꯤꯅꯣ? ꯈꯨꯟ ꯄꯨꯝꯕꯅ ꯑꯃꯠꯇ ꯑꯣꯏꯅ ꯌꯥꯅꯔꯕ ꯋꯥꯐꯝ ꯑꯁꯤꯗ ꯅꯈꯣꯏꯅ ꯂꯣꯟꯅ ꯄꯣꯠ ꯌꯣꯟꯊꯣꯛꯏꯕꯁꯤꯕꯨ ꯀꯔꯤꯒꯤꯅꯣ? ꯅꯈꯣꯏ ꯅꯈꯣꯏꯗꯒꯤ ꯂꯧꯕꯁꯨ ꯅꯠꯇꯦ, ꯑꯗꯨꯒ ꯑꯩꯅ ꯂꯧꯔꯤꯕ ꯄꯣꯠꯇꯣ ꯂꯦꯝꯅ ꯂꯧꯕꯁꯨ ꯅꯠꯇꯦ, ꯁꯦꯜ ꯊꯤꯔꯒ ꯂꯧꯔꯤꯕꯅꯤ꯫ ꯁꯤꯗ ꯏꯅꯦꯈꯣꯏꯅ ꯑꯁꯨꯛ ꯌꯥꯝꯅ ꯑꯍꯩ-ꯑꯄꯥ ꯁꯥꯔꯤꯁꯤꯅ ꯀꯩꯒꯤꯅꯣ? ꯈꯨꯟ ꯄꯨꯝꯅꯃꯛꯇꯒꯤ ꯂꯧꯕꯗꯤ ꯅꯠꯇꯦꯗꯅ꯫" "ꯕꯨꯡꯉꯣ, ꯑꯄꯨꯟꯕꯒꯤ ꯋꯥꯔꯦꯞ ꯍꯥꯏꯕꯁꯦ ꯄꯨꯝꯅꯃꯛꯀꯤꯅꯤ꯫ ꯑꯩꯈꯣꯏ ꯑꯩꯈꯣꯏꯒꯤ ꯀꯥꯟꯅꯕꯒꯤ ꯈꯛ ꯈꯜꯂꯒ ꯇꯧꯕ ꯌꯥꯕ ꯅꯠꯇꯦ꯫ ꯅꯈꯣꯏꯅ ꯁꯦꯜ ꯄꯥꯏ ꯍꯥꯏꯗꯅ ꯈꯔ ꯇꯨꯁꯣꯟꯕ ꯃꯤꯁꯤꯡꯗꯒꯤ ꯅꯝ ꯍꯥꯗꯨꯅ ꯇꯧꯕꯗꯣ ꯌꯥꯔꯣꯏ꯫ ꯅꯈꯣꯏꯅ ꯄꯤꯅꯤꯡꯂꯒ ꯌꯣꯟꯅꯤꯡꯂꯒꯅ ꯅꯈꯣꯏꯅ ꯁꯥꯔꯒ ꯌꯣꯜꯂꯣ꯫ ꯈꯨꯟꯖꯥꯁꯤꯡꯁꯤꯗꯒꯤꯗꯤ ꯅꯝ ꯍꯥꯗꯅ ꯇꯧꯒꯅꯨ꯫" "ꯅꯠꯇꯦ, ꯑꯩꯅ ꯊꯕꯛꯁꯤ ꯇꯧꯕꯗ ꯏꯅꯦꯍꯣꯏ ꯀꯩꯗꯧꯒꯦ ꯍꯥꯏꯕꯅꯣ? ꯀꯩꯗꯧꯒꯦ ꯍꯥꯏꯕꯅꯣꯕ? ꯏꯔꯜꯅ ꯇꯧꯕꯅꯤ, ꯅꯈꯣꯏꯒꯤ ꯅꯔꯜ ꯇꯤꯡꯕꯁꯨ ꯅꯠꯇꯦ ꯃꯁꯤꯗ꯫" "ꯈꯨꯟꯁꯤꯗ ꯁꯥꯒꯗꯧꯔꯤꯕ ꯂꯥꯏꯌꯦꯡꯁꯪꯁꯦ ꯑꯩꯈꯣꯏ ꯈꯛꯇꯒꯤ ꯅꯠꯇꯦꯅꯦ ꯏꯕꯨꯡꯉꯣ, ꯅꯈꯣꯏꯒꯤꯁꯨ ꯁꯔꯨꯛ ꯌꯥꯎꯔꯤꯕꯅꯤꯅꯦ꯫" "ꯑꯩꯈꯣꯏ ꯏꯃꯨꯡꯗꯤ ꯁꯤꯒꯨꯝꯕ ꯃꯊꯣꯡ ꯃꯔꯝ ꯈꯪꯗꯕꯁꯤꯗ ꯂꯥꯏꯌꯦꯡꯒꯗꯕ ꯃꯤ ꯅꯠꯇꯦ, ꯑꯗꯨꯅ ꯑꯩꯈꯣꯏꯗꯤ ꯌꯥꯎꯗ꯭ꯔꯕꯁꯨ ꯀꯩꯁꯨ ꯀꯥꯏꯗꯦ꯫" ꯅꯣꯡꯊꯥꯡꯒ ꯑꯋꯣꯛ ꯊꯣꯡꯅ ꯇꯧꯗꯨꯅ ꯑꯁꯨꯝ ꯉꯥꯡꯅꯔꯛꯄꯗꯒꯤ ꯈꯣꯟ ꯀꯟꯈꯠꯅꯔꯛꯏ꯫ ꯅꯣꯡꯊꯥꯡꯒꯤ ꯌꯨꯝꯗ ꯂꯩꯔꯝꯕ ꯃꯤꯑꯣꯏꯁꯤꯡꯒ ꯂꯥꯛꯂꯤꯕ ꯈꯨꯟꯖꯥ ꯃꯌꯥꯝ ꯑꯗꯨꯒ ꯑꯣꯟꯁꯤꯟ ꯑꯣꯟꯁꯤꯟ ꯈꯠꯅꯕ ꯍꯧꯔꯛꯏ꯫ ꯃꯌꯥꯝꯅ ꯑꯗꯨꯝꯅ ꯇꯧꯔꯤꯉꯩ ꯀꯦꯁꯣ ꯄ꯭ꯔꯗꯦꯟꯒꯤ ꯅꯝꯕꯔꯗ ꯀꯣꯜ ꯇꯧꯗꯨꯅ ꯄꯥꯎ ꯄꯤꯈꯤ꯫ ꯁꯟꯖꯤꯠꯅꯁꯨ ꯑꯣꯐꯤꯁꯀꯤ ꯅꯝꯕꯔꯗ ꯀꯣꯜ ꯇꯧꯗꯨꯅ ꯋꯥꯔꯤ ꯁꯥꯕꯤꯅꯕ ꯂꯥꯛꯄꯤꯌꯨ ꯍꯥꯏꯗꯅ ꯍꯥꯏꯈꯤꯕꯅꯤ꯫ ꯁꯅꯥꯅ ꯈꯨꯡꯒꯪꯗꯨ ꯌꯧꯔꯛꯄꯗ ꯃꯌꯥꯝ ꯑꯗꯨ ꯂꯥꯛꯅ ꯐꯥꯅꯕ ꯌꯥꯗꯕ ꯃꯈꯩ ꯉꯥꯡꯅꯗꯨꯅ ꯂꯩꯔꯝꯃꯤ꯫ ꯃꯥꯅ ꯂꯥꯛꯄꯒ ꯃꯄꯥ ꯆꯥꯅꯅ ꯄ꯭ꯔꯗꯦꯟꯁꯨ ꯃꯁꯥ ꯂꯥꯛꯇꯨꯅ ꯇꯧꯔꯤꯕ ꯑꯗꯨ ꯌꯦꯡꯂꯝꯃꯤ꯫ ꯑꯃꯅ ꯉꯥꯡꯕ ꯑꯃꯅ ꯇꯥꯗꯕꯒꯤ ꯃꯑꯣꯡ ꯑꯃ ꯇꯧꯔꯛꯄ ꯑꯗꯨꯗ ꯁꯅꯥꯅ ꯄꯨꯂꯤꯁꯇ ꯀꯣꯜ ꯇꯧꯗꯨꯅ ꯂꯩꯔꯤꯕ ꯐꯤꯕꯝ ꯑꯗꯨ ꯍꯥꯟꯅ ꯂꯥꯛꯁꯤꯟꯅꯅꯕ ꯍꯣꯠꯅꯩ꯫ ꯄꯥꯛꯅ ꯍꯦꯛ ꯂꯥꯛꯁꯤꯟꯕ ꯉꯝꯗꯦ ꯇꯧꯔꯤꯕ ꯑꯗꯨ꯫ ꯅꯥꯀꯟ ꯑꯅꯤꯒꯤ ꯋꯥꯔꯦꯞ ꯂꯧꯕ ꯉꯝꯕ ꯃꯤꯑꯣꯏ ꯑꯅꯤ ꯑꯍꯨꯝꯒ ꯂꯣꯏꯅꯅ ꯋꯥꯔꯤ ꯁꯥꯅꯕ ꯍꯥꯏꯅ ꯄꯨꯂꯤꯁꯅ ꯊꯦꯝꯖꯤꯜꯂꯤ꯫ ꯅꯣꯡꯊꯥꯡ ꯃꯄꯥ ꯃꯆꯥꯒ ꯂꯣꯏꯅꯅ ꯄ꯭ꯔꯗꯦꯟꯅ ꯅꯥꯀꯟ ꯑꯃ ꯑꯣꯏꯅ ꯂꯩꯈ꯭ꯔꯦ, ꯑꯗꯨꯒ ꯁꯟꯖꯤꯠ, ꯃꯩꯔꯥ ꯄꯥꯏꯕꯤꯒꯤ ꯂꯨꯆꯤꯡꯕꯤ ꯑꯗꯨꯒ ꯁꯅꯥꯒꯅ ꯇꯣꯉꯥꯟꯅ ꯅꯥꯀꯟ ꯑꯃ ꯑꯣꯏꯔꯤ꯫ ꯀꯥ ꯑꯃꯗ ꯄꯨꯂꯤꯁ IO ꯑꯣꯏꯕꯗꯨꯒ ꯂꯣꯏꯅꯗꯨꯅ ꯐꯝꯃꯤꯟꯅꯗꯨꯅ ꯋꯥꯔꯤ ꯁꯥꯅꯩ꯫ ꯄꯨꯂꯤꯁꯇꯨꯅ ꯍꯪꯂꯛꯏ, "ꯈꯠꯅꯕꯒꯤ ꯃꯔꯝꯁꯦ ꯀꯩꯅꯣ?" ꯅꯣꯡꯊꯥꯡꯅ ꯈꯨꯝꯂꯛꯏ, "ꯃꯊꯣꯡ ꯃꯔꯝ ꯈꯪꯕ ꯅꯠꯇꯦ, ꯃꯌꯥꯝ ꯍꯨꯞꯇꯅ ꯌꯨꯝꯗ ꯂꯥꯛꯑꯒ ꯍꯦꯛꯇ ꯍꯧꯔꯤꯕꯅꯤ꯫" ꯃꯩꯔꯥ ꯄꯥꯏꯕꯤꯗꯨꯅ ꯈꯨꯝꯂꯛꯏ, "ꯈꯠꯅꯕ ꯍꯧꯕ ꯅꯠꯇꯦꯅꯦ ꯑꯩꯈꯣꯏꯗꯤ, ꯇꯧꯔꯤꯕ ꯊꯕꯛꯇꯨ ꯂꯦꯞꯄꯣ ꯍꯥꯏꯗꯅ ꯍꯥꯏꯕꯅꯤꯅꯦ꯫ ꯋꯥꯔꯛꯇꯕ ꯅꯪꯅ ꯋꯥꯉꯥꯡ ꯁꯉꯥꯡ ꯐꯖꯔꯛꯇꯕꯗꯒꯤ ꯃꯌꯥꯝ ꯑꯁꯦ ꯁꯥꯎꯅꯔꯛꯄ ꯅꯠꯇ꯭ꯔꯣ? ꯈꯠꯅꯕꯗꯤ ꯅꯪꯅ ꯍꯧꯕꯅꯤꯅꯦ꯫" ꯄꯨꯂꯤꯁꯇꯨꯅ ꯐꯤꯡꯒꯠꯅꯔꯛꯄꯒꯤ ꯃꯑꯣꯡ ꯑꯃ ꯇꯧꯔꯛꯏꯕꯗꯨ ꯇꯞꯊꯅꯕ ꯍꯥꯏꯔꯛꯏ, "ꯐꯤꯡꯒꯠꯄꯤꯒꯅꯨ, ꯇꯞꯅ ꯇꯞꯅ ꯑꯗꯨꯝ ꯍꯥꯏꯅꯁꯦ꯫ ꯏꯃꯥꯅ ꯍꯥꯟꯅ ꯍꯥꯏꯕꯤꯔꯣ, ꯉꯁꯤꯒꯤ ꯊꯧꯗꯣꯛꯁꯤꯒꯤ ꯋꯥꯊꯣꯛ ꯑꯁꯤ ꯀꯔꯤꯗꯒꯤꯅꯣ ꯍꯥꯏꯕꯗꯣ꯫" "ꯏꯕꯨꯡꯉꯣ ꯁꯥꯔ, ꯑꯩꯈꯣꯏꯒꯤ ꯈꯨꯟꯗꯇ ꯅꯠꯇꯅ ꯌꯨꯝꯊꯪꯅꯔꯤꯕ ꯈꯨꯟꯁꯤꯡꯗꯁꯨ ꯌꯥꯎꯅ ꯑꯅꯥ ꯂꯥꯏꯌꯦꯡꯁꯪ ꯑꯃꯠꯇ ꯂꯩꯇꯦ꯫ ꯑꯅꯥ ꯑꯌꯦꯛ ꯑꯃ ꯌꯥꯎꯔꯛꯄꯗ ꯏꯝꯐꯥꯜ ꯇꯥꯟꯅ ꯆꯠꯅꯕ ꯍꯣꯠꯅꯕꯗ ꯂꯝꯕꯤ ꯂꯝꯈꯥꯡꯗ ꯂꯩꯈꯤꯗꯕ ꯀꯌꯥ ꯑꯃꯁꯨ ꯌꯥꯎꯔꯤꯕꯅꯤ꯫ ꯑꯁꯤꯒꯨꯝꯕ ꯃꯌꯥꯝ ꯑꯁꯦ ꯈꯔꯇꯁꯨ ꯐꯅꯕ ꯍꯥꯏꯗꯅ ꯑꯩꯈꯣꯏꯅ ꯃꯟꯇ꯭ꯔꯤꯗ ꯆꯠꯇꯨꯅ ꯍꯥꯏꯖꯔꯨꯔꯦ꯫ ꯁꯔꯀꯥꯔꯅ ꯁꯦꯜ ꯊꯥꯗꯗꯨꯅ ꯁꯥꯕꯤꯕ ꯉꯝꯗ꯭ꯔꯕꯁꯨ ꯃꯁꯥꯒꯤ ꯂꯅꯥꯏ ꯐꯨꯔꯤꯠꯈꯥꯎꯗꯒꯤ ꯂꯥꯏꯌꯦꯡꯁꯪ ꯑꯃ ꯁꯥꯕꯤꯒꯦ ꯍꯥꯏꯗꯅ ꯄꯨꯛꯆꯦꯜ ꯆꯥꯎꯕ ꯅꯨꯄꯥ ꯑꯃꯅ ꯍꯥꯏꯕꯤꯔꯦ꯫ ꯅꯨꯄꯥꯁꯦ ꯁꯦꯜ ꯄꯥꯏꯕ, ꯀꯔꯕꯥꯔ ꯑꯆꯧ ꯑꯆꯧꯕ ꯇꯧꯕ ꯅꯨꯄꯥꯅꯤ꯫ ꯑꯩꯈꯣꯏꯒꯤ ꯈꯨꯟꯗ ꯁꯥꯖꯕ ꯈꯨꯠ ꯁꯥꯒꯤ ꯑꯣꯏꯕ ꯄꯣꯠꯂꯝ ꯄꯨꯝꯕ ꯅꯨꯄꯥꯁꯤꯗ ꯑꯩꯈꯣꯏꯅ ꯇꯧꯕꯤꯃꯜ ꯈꯪꯕ ꯑꯣꯏꯅ ꯄꯤꯔꯁꯤ ꯍꯥꯏꯗꯅ ꯈꯨꯟꯖꯥ ꯄꯨꯝꯕꯅ ꯑꯃꯠꯇ ꯑꯣꯏꯅ ꯌꯥꯅꯔꯦ꯫ ꯑꯗꯨꯒ ꯃꯁꯤꯒꯤ ꯑꯉꯥꯡ ꯃꯤꯉꯝꯕꯁꯤꯅ ꯃꯥꯒꯤ ꯁꯦꯜ ꯇꯣꯟꯕ ꯏꯃꯨꯡꯁꯤꯡꯗꯒꯤ ꯅꯝ ꯅꯝꯗꯨꯅ ꯄꯣꯠ ꯑꯗꯨ ꯂꯧꯔꯒ ꯑꯇꯣꯞꯄ ꯃꯤꯑꯣꯏ ꯑꯃꯗ ꯌꯣꯟꯊꯣꯛꯄꯅꯤ꯫ ꯃꯗꯣ ꯇꯧꯒꯅꯨ, ꯃꯌꯥꯝꯅ ꯌꯥꯅꯈ꯭ꯔꯕ ꯋꯥꯐꯝꯗ ꯑꯗꯣꯝꯅ ꯌꯦꯠꯈꯥꯏ ꯊꯤꯡꯒꯥꯏꯕ ꯄꯤꯒꯅꯨ ꯍꯥꯏꯗꯅ ꯑꯩꯈꯣꯏꯅ ꯍꯥꯏꯔꯨꯕꯒꯤꯅꯤ ꯉꯁꯤ ꯊꯣꯛꯂꯤꯕ ꯊꯧꯗꯣꯛ ꯑꯁꯤ꯫" ꯄꯨꯂꯤꯁ ꯅꯨꯄꯥꯗꯨꯅ ꯅꯣꯡꯊꯥꯡꯗ ꯌꯦꯡꯗꯨꯅ ꯍꯪꯂꯛꯏ, "ꯅꯪꯅ ꯋꯥꯐꯝꯁꯤꯗ ꯌꯥꯅꯤꯡꯗ꯭ꯔꯤꯁꯦ ꯀꯩꯒꯤꯅꯣ? ꯅꯪꯅ ꯄꯤꯔꯤꯁꯤꯅ ꯀꯅꯥꯗ? ꯅꯪꯒꯤ ꯀꯔꯤ ꯑꯣꯏꯖꯕ ꯐꯪꯗꯅ?" "ꯍꯥꯟꯅꯒꯤ ꯑꯩꯈꯣꯏꯒꯤ ꯄꯤꯐꯝꯗ ꯄꯤꯕꯅꯦ ꯑꯩꯗꯤ꯫ ꯑꯩꯅ ꯃꯈꯣꯏꯗꯒꯤ ꯂꯦꯝꯅ ꯂꯧꯕꯁꯨ ꯅꯠꯇꯦ, ꯁꯦꯜ ꯄꯤꯗꯨꯅ ꯂꯧꯕꯅꯤ꯫ ꯃꯈꯣꯏꯁꯨ ꯁꯦꯜ ꯂꯧꯗꯨꯅ ꯌꯣꯜꯂꯤꯕꯅꯤ꯫ ꯄꯣꯠ ꯂꯧꯔꯤꯕ ꯃꯤ ꯈꯦꯠꯅꯕꯁꯤꯗ ꯑꯩꯅ ꯂꯥꯜꯂꯤꯕꯁꯦ ꯀꯔꯤꯅꯣ ꯁꯤꯅꯤꯗ꯫" ꯇꯟꯖꯥꯗꯨꯗ ꯉꯝꯕ ꯍꯥꯊꯨ ꯍꯥꯊꯨ ꯇꯧꯗꯨꯅ ꯄ꯭ꯔꯦꯝꯒ ꯂꯣꯏꯅꯅ ꯆꯪꯂꯛꯏ꯫ ꯕ꯭ꯔꯗꯦꯟ ꯌꯥꯎꯅ ꯂꯩꯔꯝꯂꯤꯕꯁꯤꯡ ꯑꯗꯨꯗ ꯑꯃꯨꯛꯇꯪ ꯌꯦꯡꯂꯛꯏ꯫ ꯕ꯭ꯔꯗꯦꯟ ꯌꯥꯎꯔꯝꯕ ꯑꯗꯨꯗ ꯃꯥ ꯉꯛꯆꯥꯟꯅꯕ ꯑꯃꯗꯤ ꯄꯣꯛꯄꯅꯤ, ꯑꯗꯨꯕꯨ ꯃꯗꯨ ꯅꯥꯊꯩꯗꯨꯅ ꯊꯝꯂꯒ ꯁꯅꯥꯒꯤ ꯃꯅꯥꯛꯇ ꯆꯪꯁꯤꯟꯗꯨꯅ ꯍꯪꯂꯛꯏ, "ꯀꯩꯅꯣ? ꯀꯩꯗꯧꯔꯦ ꯍꯥꯏꯕꯅꯣ?" ꯃꯌꯥꯝꯗꯨ ꯏꯉꯛ ꯉꯛꯅ ꯉꯝꯕꯗ ꯌꯦꯡꯂꯛꯏ꯫ ꯁꯅꯥꯁꯨ ꯉꯛꯅ ꯌꯦꯡꯗꯨꯅ, "ꯑꯦ, ꯁꯥꯔ, ꯁꯥꯔꯗꯤ ꯃꯐꯝꯁꯤꯗ ꯀꯝꯗꯧꯅ?" "ꯀꯩꯗꯧꯕ ꯌꯥꯎꯔꯦ ꯍꯥꯏꯕꯅꯣ?" ꯁꯝꯂꯞꯄ ꯋꯥꯔꯤ ꯑꯃ ꯂꯤꯗꯨꯅ ꯉꯝꯕꯕꯨ ꯋꯥꯈꯜ ꯇꯥꯍꯜꯂꯤ꯫ ꯋꯥꯔꯤ ꯇꯥꯔꯕ ꯃꯇꯨꯡ ꯉꯝꯕ ꯕ꯭ꯔꯗꯦꯟꯗ ꯌꯦꯡꯂꯛꯏ꯫ "ꯚꯥꯏ, ꯑꯩꯒꯤ ꯑꯣꯏꯅ ꯋꯥꯔꯤ ꯁꯥꯕꯗꯤ ꯀꯔꯤ ꯀꯥꯏ?" ꯅꯍꯥꯟ ꯃꯈꯩ ꯉꯥꯡꯅꯕ ꯃꯑꯣꯡꯗꯒꯤ ꯈꯔ ꯂꯨꯊꯕ ꯃꯑꯣꯡꯗ ꯍꯥꯏꯔꯛꯂꯤꯕ ꯉꯝꯕꯒꯤ ꯋꯥ ꯑꯗꯨꯗ ꯕ꯭ꯔꯗꯦꯟꯗꯨ ꯂꯥꯟꯅ ꯂꯧꯈ꯭ꯔꯦ ꯈꯟꯗꯨꯅ ꯁꯦꯡꯗꯣꯛꯅꯕ ꯍꯣꯠꯅꯔꯛꯏ꯫ "ꯚꯥꯏ, ꯅꯪꯅ ꯈꯜꯂꯤꯗꯣ?" ꯃꯥꯅ ꯍꯥꯏꯒꯦ ꯇꯧꯔꯤꯕ ꯋꯥ ꯑꯗꯨ ꯂꯣꯏꯕ ꯅꯪꯗ꯭ꯔꯤꯉꯩ ꯉꯝꯕꯅ ꯃꯔꯛ ꯊꯠꯈ꯭ꯔꯦ꯫ "ꯑꯩꯈꯣꯏꯒꯤ ꯄ꯭ꯔꯣꯕ꯭ꯂꯦꯝꯁꯦ ꯑꯩꯈꯣꯏ ꯑꯗꯨꯝ ꯁꯣꯜꯐ ꯇꯧꯖꯔꯒꯦ꯫ ꯃꯌꯥꯝꯅ ꯃꯇꯦꯡ ꯄꯥꯡꯕꯤꯔꯝꯕꯒꯤ ꯑꯋꯥꯃꯜ ꯑꯣꯏꯅ ꯃꯁꯤꯇꯪ ꯊꯝꯖꯔꯝꯃꯒꯦ꯫" ꯃꯁꯤ ꯍꯥꯏꯗꯨꯅ 500 ꯆꯞꯄꯤ ꯈꯔ ꯇꯦꯕꯜ ꯑꯗꯨꯗ ꯊꯝꯂꯛꯏ꯫ IO ꯑꯗꯨꯅ ꯁꯦꯜ ꯑꯗꯨ ꯂꯧꯕꯒꯤ ꯃꯍꯨꯠ ꯄꯤꯁꯨꯝ ꯁꯨꯛꯇꯨꯅ ꯉꯝꯕꯕꯨ ꯌꯦꯡꯂꯤꯕ ꯃꯤꯠꯌꯦꯡ ꯑꯗꯨꯗ ꯉꯝꯕꯅ ꯃꯁꯥꯕꯨ ꯃꯁꯛ ꯇꯥꯛꯂꯛꯏ꯫ "ꯑꯩ ꯉꯝꯕ, ꯖꯒꯁꯣ ꯀꯪꯂꯩꯄꯥꯛꯀꯤ CEOꯅꯤ꯫" "ꯑꯣ, ꯁꯥꯔ, ꯑꯩ ꯁꯥꯔꯕꯨ ꯃꯁꯛ ꯈꯪꯖꯍꯧꯗ꯭ꯔꯦ꯫" "ꯌꯥꯔꯦ, ꯑꯗꯨꯒ ꯃꯥꯅ ꯍꯩꯀꯣꯜ ꯂꯩꯀꯣꯜꯒꯤ ꯗꯤꯔꯦꯛꯇꯔꯅꯤ꯫" "Sorry, sir." "It's okay." ꯄ꯭ꯔꯦꯝꯗ ꯏꯪꯒꯤꯠ ꯑꯃ ꯇꯧꯔꯝꯃꯒ ꯉꯝꯕ ꯕ꯭ꯔꯗꯦꯟ ꯊꯣꯔꯣ ꯍꯥꯏꯕꯒꯤ ꯃꯤꯠꯌꯦꯡ ꯑꯃ ꯌꯦꯡꯂꯝꯂꯒ ꯃꯥꯅ ꯍꯥꯟꯅ ꯃꯥꯡ ꯊꯥꯗꯨꯅ ꯊꯣꯛꯈ꯭ꯔꯦ꯫ ꯕ꯭ꯔꯗꯦꯟꯁꯨ ꯁꯣꯔ ꯑꯁꯥꯡꯕ ꯑꯃ ꯍꯣꯟꯗꯣꯛꯇꯨꯅ ꯉꯝꯕꯒꯤ ꯃꯇꯨꯡ ꯏꯟꯅꯔꯛꯏ꯫ ꯃꯤ ꯆꯤꯛꯄ ꯃꯐꯝ ꯑꯃꯗ ꯑꯅꯤꯗꯨ ꯂꯦꯞꯇꯨꯅ ꯂꯩ꯫ ꯉꯝꯕꯅ ꯄꯣꯀꯦꯠꯇꯒꯤ ꯁꯤꯒꯔꯦꯠ ꯕꯣꯛꯁ ꯑꯃ ꯂꯧꯊꯣꯔꯛꯏ, ꯑꯗꯨꯒ ꯃꯆꯩ ꯑꯃ ꯃꯥꯅ ꯍꯥꯟꯅ ꯂꯧꯊꯣꯛꯇꯨꯅ ꯃꯆꯤꯟꯗꯨꯗ ꯆꯞꯂꯒ ꯎꯄꯨꯗꯨ ꯄ꯭ꯔꯗꯤꯟꯗ ꯑꯃꯨꯛ ꯂꯥꯜꯂꯛꯏ꯫ ꯑꯃꯗꯨꯁꯨ ꯂꯧꯁꯤꯟꯗꯨꯅ ꯃꯆꯩ ꯑꯃ ꯁꯠꯇꯣꯛꯏ꯫ ꯂꯥꯏꯇꯔ ꯑꯃꯅ ꯇꯧꯗꯨꯅ ꯃꯆꯤꯟꯗ ꯆꯞꯂꯤꯕ ꯆꯨꯔꯨꯞꯇꯨ ꯆꯝꯈꯠꯂꯤ꯫ ꯂꯣꯏꯕꯒ ꯄ꯭ꯔꯗꯤꯟꯗ ꯑꯃꯨꯛ ꯄꯤꯗꯨꯅ ꯆꯝꯍꯜꯂꯤ꯫ ꯄꯐ ꯑꯃ ꯁꯥꯡꯅ ꯆꯤꯡꯂꯒ ꯃꯩꯈꯨꯗꯨ ꯀꯥꯝꯊꯣꯛꯇꯨꯅ ꯋꯥ ꯍꯥꯏꯕ ꯍꯧꯔꯛꯏ ꯉꯝꯕ꯫ "ꯄꯨꯟꯗꯕ ꯀꯨꯏꯔꯦ꯫" ꯄ꯭ꯔꯗꯤꯟꯁꯨ ꯆꯨꯔꯨꯞꯇꯣ ꯑꯃꯨꯛꯇꯪ ꯁꯥꯡꯅ ꯆꯤꯡꯂꯒ ꯈꯨꯝꯂꯛꯏ꯫ "ꯅꯪ ꯌꯥꯝ ꯆꯦꯟꯖ ꯇꯧꯔꯝꯃꯤ ꯑꯇꯦꯟꯕ ꯃꯇꯝ ꯈꯔꯁꯤꯗ꯫ ꯅꯪꯁꯨ ꯌꯥꯝ ꯇꯧꯔꯝꯃꯦꯗ ꯑꯗꯨꯗꯤ꯫" "ꯇꯧꯗꯕꯅꯦ ꯑꯩꯗꯤ꯫ ꯅꯪꯗꯤ ꯗ꯭ꯔꯦꯁꯤꯡ ꯐꯦꯁꯟ ꯂꯣꯏꯅ ꯆꯦꯟꯖ ꯇꯧꯔꯝꯃꯤ꯫" "ꯅꯪꯅ ꯅꯪꯒꯤ ꯐꯦꯁꯟ ꯆꯦꯟꯖ ꯇꯧꯗ꯭ꯔꯕꯁꯨ ꯋꯥꯈꯜ ꯊꯃꯣꯏꯗꯤ ꯆꯦꯟꯖ ꯇꯧꯔꯝꯃꯤ꯫" "ꯑꯦ, ꯀꯩ ꯍꯥꯏꯅꯣ ꯑꯗꯨꯗꯤ?" "ꯃꯤꯠꯌꯦꯡꯁꯨ ꯍꯣꯡꯉꯝꯃꯤ, ꯃꯤꯅꯣꯛꯁꯨ ꯑꯣꯜꯂꯝꯃꯤ, ꯄꯨꯝꯅꯃꯛ ꯑꯣꯜꯂꯝꯃꯤ꯫ ꯃꯄꯥꯟ ꯊꯣꯡꯒꯤ ꯑꯣꯏꯅ ꯂꯩꯔꯤꯕ ꯁꯛꯐꯝ ꯑꯗꯨꯇ ꯉꯥꯏꯔꯦ ꯍꯣꯡꯗꯅ ꯂꯩꯔꯝꯕ꯫ ꯊꯥ ꯈꯔꯁꯤꯗ ꯑꯁꯤ ꯌꯧꯅ ꯆꯦꯟꯖ ꯇꯧꯔꯝꯒꯅꯤ ꯍꯥꯏꯕꯗꯤ ꯑꯩ ꯈꯟꯗꯕꯅꯤ꯫" "ꯅꯪꯅ ꯃꯥꯟꯕ ꯑꯣꯏꯔꯝꯒꯅꯤ, ꯑꯩꯗꯤ ꯀꯩꯁꯨ ꯇꯧꯗꯕꯅꯤ꯫" "ꯚꯥꯏ, ꯃꯄꯥꯟ ꯊꯣꯡꯗ ꯑꯩꯗꯤ ꯑꯍꯣꯡꯕ ꯈꯔ ꯂꯩꯕꯒꯤ ꯋꯥꯅꯤ, ꯑꯗꯨꯕꯨ ꯃꯅꯨꯡꯗꯤ ꯆꯦꯟꯖ ꯑꯃꯠꯇ ꯂꯩꯇꯦ, ꯍꯥꯟꯅꯒꯨꯝꯅ ꯑꯗꯨꯝ ꯂꯩꯔꯤ꯫ ꯕꯠ꯫" ꯕ꯭ꯔꯦꯗꯤꯟꯗꯨ ꯉꯝꯕꯗ ꯑꯣꯟꯁꯤꯟꯗꯨꯅ ꯌꯦꯡꯂꯛꯏ꯫ ꯉꯝꯕ ꯃꯃꯤꯠꯇꯨ ꯆꯨꯝꯗ꯭ꯔꯤꯡ ꯌꯦꯡꯂꯝꯕꯗꯒꯤ ꯃꯥꯁꯨ ꯑꯣꯟꯁꯤꯟꯗꯨꯅ ꯍꯪꯂꯛꯏ, "ꯅꯪꯁꯨ ꯑꯩꯕꯨ ꯅꯪꯒꯤ ꯌꯦꯛꯅꯕ ꯑꯃ ꯑꯣꯏꯅ ꯈꯜꯂꯕꯣ?" "ꯅꯪꯉꯣꯟꯗ ꯀꯅꯥꯅ ꯀꯩ ꯍꯥꯏꯔꯒꯦ?" "ꯅꯪꯕꯨ ꯑꯩꯅ ꯅꯣꯡꯃꯇ ꯆꯦꯂꯦꯟꯖ ꯇꯧꯒꯦ ꯈꯟꯈꯤꯕ ꯂꯩꯇꯦ꯫ ꯑꯩꯅ ꯑꯩꯒꯤ ꯀꯝꯄꯅꯤꯗ ꯆꯪꯂꯛꯄꯗꯤ ꯑꯩꯒꯤ ꯄꯣꯊꯥꯐꯝ ꯊꯤꯖꯔꯛꯄꯅꯤ꯫ ꯅꯪꯒ ꯂꯝꯕꯥ ꯄꯥꯒꯦ ꯍꯥꯏꯗꯅ ꯆꯪꯂꯛꯄꯁꯨ ꯅꯠꯇꯦ꯫ ꯅꯪꯕꯨ ꯑꯩꯅ ꯑꯩꯒꯤ ꯀꯝꯄꯤꯇꯤꯇꯔ ꯑꯃ ꯑꯣꯏꯅ ꯈꯟꯈꯤꯕ ꯂꯩꯇꯤꯌꯦ ꯚꯥꯏ꯫" "ꯑꯣ, ꯈꯟꯈꯤꯕ ꯂꯩꯇꯦ ꯍꯥꯏꯔꯒ ꯑꯗꯨꯒ ꯀꯔꯤꯒꯤ ꯅꯪꯅ ꯑꯩꯉꯣꯟꯗ ꯀꯔꯤꯝꯇ ꯍꯥꯏꯔꯛꯇꯦ? ꯅꯪꯅ ꯑꯩꯉꯣꯟꯗ ꯋꯥꯍꯩ ꯑꯃꯇꯪ ꯍꯥꯏꯔꯛꯄꯗ ꯉꯁꯤ ꯊꯣꯛꯏꯕ ꯊꯧꯗꯣꯛ ꯑꯁꯦ ꯊꯣꯛꯑꯝꯒꯗ꯭ꯔꯥ?" "ꯃꯁꯦ ꯑꯩꯒꯤ ꯄꯨꯟꯁꯤꯗ ꯑꯍꯥꯟꯕ ꯑꯣꯏꯅ ꯑꯩꯒꯤ ꯏꯄꯥꯅ ꯑꯩꯉꯣꯟꯗ ꯄꯤꯔꯛꯄ ꯄ꯭ꯔꯣꯖꯦꯛꯅꯤ꯫ ꯑꯩ ꯀꯅꯥꯒꯤꯁꯨ ꯃꯇꯦꯡ ꯌꯥꯎꯗꯅ ꯃꯥꯏ ꯄꯥꯛꯄ ꯄꯥꯝꯃꯤ꯫" "ꯅꯪꯅ ꯃꯥꯏ ꯄꯥꯛꯅꯕ ꯍꯣꯠꯅꯕꯗ ꯑꯩꯒ ꯌꯦꯛꯅꯕ ꯑꯣꯏꯈ꯭ꯔꯕꯁꯨ ꯅꯪ ꯀꯔꯤꯁꯨ ꯈꯟꯗ꯭ꯔꯁꯤꯔꯣ? ꯅꯪ ꯈꯛꯇꯒꯤ ꯅꯠꯇꯤꯌꯦ ꯑꯍꯥꯟꯕ ꯄ꯭ꯔꯣꯖꯦꯛ ꯑꯣꯏꯔꯤꯕꯁꯤ, ꯑꯩꯒꯤꯁꯨ ꯑꯍꯥꯟꯕ ꯑꯣꯏꯅ ꯄꯤꯔꯛꯄ ꯄ꯭ꯔꯣꯖꯦꯛꯅꯤ꯫ ꯑꯗꯨꯕꯨ ꯑꯩꯒꯤ ꯐ꯭ꯔꯦꯟꯁꯤꯞ ꯔꯤꯂꯦꯁꯟꯁꯤꯗꯒꯤ ꯃꯁꯤꯒꯤ ꯄ꯭ꯔꯣꯖꯦꯛ ꯑꯁꯤꯅ ꯍꯦꯟꯅ ꯃꯔꯨ ꯑꯣꯏꯕꯗꯤ ꯌꯥꯔꯣꯏ꯫" ꯉꯝꯕꯅ ꯁꯥꯎꯅ ꯍꯥꯏꯔꯛꯂꯤꯕ ꯋꯥ ꯑꯗꯨꯗ ꯕ꯭ꯔꯦꯗꯦꯟ ꯃꯃꯥꯏ ꯂꯩꯊꯣꯛꯇꯨꯅ ꯇꯞꯅ ꯁꯣꯟꯕꯣꯏ ꯀꯔꯤꯕꯣꯏ ꯇꯧꯗꯨꯅ ꯍꯥꯏꯔꯛꯏ, "ꯃꯁꯤꯒꯤ ꯄ꯭ꯔꯣꯖꯦꯛ ꯑꯁꯤꯗꯒꯤ ꯑꯩꯅ ꯃꯥꯏ ꯈꯖꯤꯛꯇꯪ ꯂꯩꯊꯣꯔꯛꯄꯗ ꯂꯥꯟꯖꯗ꯭ꯔꯕꯤ ꯀꯅꯥꯒꯨꯝꯕꯤ ꯑꯃꯗꯤ ꯑꯋꯥꯕ ꯇꯥꯒꯗꯧꯔꯤꯕꯅꯤ꯫ ꯃꯥꯕꯨ ꯑꯋꯥꯕ ꯇꯥꯗꯅꯕ, ꯅꯪꯒꯤꯁꯨ ꯑꯅꯤꯡꯕ ꯀꯥꯏꯗꯅꯕ ꯍꯥꯏꯗꯅ ꯑꯩꯅ ꯄ꯭ꯔꯣꯖꯦꯛ ꯑꯁꯤꯗ ꯑꯦꯐꯔꯠ ꯊꯥꯗꯕꯅꯤ꯫" "ꯀꯔꯤ? ꯂꯥꯟꯖꯗꯕꯤ ꯀꯅꯥ?" "ꯚꯥꯏ, ꯑꯩꯒꯤ ꯄꯦꯔꯦꯟꯠꯁꯅ ꯅꯪꯒꯤ ꯁꯦꯀ꯭ꯔꯦꯇꯔꯤ ꯁꯅꯥꯁꯦ ꯑꯩꯒ ꯔꯤꯂꯦꯁꯟ ꯂꯩꯅꯩ ꯍꯥꯏꯅ ꯈꯜꯂꯤ꯫ ꯃꯥꯕꯨ ꯕꯦꯠ ꯊꯝꯂꯒ ꯄꯥꯏꯈꯤꯕ ꯄꯣꯁ, ꯄꯥꯏꯈꯤꯕ ꯄ꯭ꯔꯣꯖꯦꯛꯅꯤ꯫" "ꯅꯪꯒ ꯁꯅꯥꯒꯗꯤ ꯀꯔꯝꯕ ꯃꯑꯣꯡꯗ ꯑꯗꯨꯒꯨꯝꯕ ꯋꯦꯗ ꯎꯔꯤꯕ?" "ꯅꯣꯡꯃ ꯅꯪꯅ ꯁꯅꯥꯒ ꯑꯩ ꯂꯧꯕ ꯂꯥꯛꯈꯤꯕ ꯅꯨꯃꯤꯠ ꯑꯗꯨꯗ ꯁꯅꯥꯒꯤ ꯃꯁꯛꯇꯣ CCTVꯗ ꯎꯈ꯭ꯔꯦ꯫" "ꯅꯪꯒ ꯑꯩꯒ ꯇꯤꯟꯅꯕꯒꯤ ꯂꯥꯛꯄꯅꯦ ꯍꯥꯏꯅ ꯍꯥꯏꯕꯗꯤ ꯀꯩ ꯀꯥꯏꯒꯦ ꯃꯗꯨꯗ?" "ꯃꯗꯨꯅ ꯍꯦꯟꯅ ꯑꯆꯧꯕ ꯀꯟꯐ꯭ꯂꯤꯛ ꯑꯃ ꯊꯣꯛꯂꯛꯀꯗꯕꯗꯣ ꯑꯩꯅ ꯇꯟꯕꯒꯤ ꯋꯥ ꯉꯥꯡꯗ꯭ꯔꯕꯅꯤ꯫ ꯁꯅꯥꯒ ꯂꯣꯏꯅꯩ ꯇꯤꯟꯅꯩ ꯍꯥꯏꯕꯁꯤ ꯈꯤꯇꯪ ꯈꯪꯕꯗ ꯃꯈꯣꯏꯅ ꯇꯧꯔꯤꯕ ꯃꯌꯥꯝ ꯑꯁꯤ ꯌꯦꯡꯉꯨ꯫ ꯅꯪꯒ ꯈꯪꯅꯩ ꯇꯤꯟꯅꯩ ꯍꯥꯏꯕ ꯈꯪꯉꯗꯤ ꯀꯔꯤ ꯑꯣꯏꯔꯛꯄ ꯌꯥꯏꯗꯣ ꯍꯥꯏꯐꯦꯠ ꯈꯟꯗꯨꯅ ꯌꯦꯡꯉꯨ꯫" "ꯃꯗꯨꯗꯤ ꯑꯦꯛꯁꯀ꯭ꯌꯨꯁ ꯊꯤꯕ ꯑꯣꯏꯅ ꯊꯣꯛꯀꯅꯤ꯫ ꯑꯩꯒ ꯃꯔꯨꯞ ꯑꯣꯏ ꯍꯥꯏꯕꯁꯤꯗ ꯅꯪꯅ ꯂꯣꯠꯂꯒ ꯊꯝꯅꯤꯡꯂꯤꯕꯁꯦ ꯀꯩꯒꯤꯅꯣ? ꯑꯗꯨꯃꯛ ꯂꯣꯠꯁꯤꯟꯗꯨꯅ ꯁꯛꯈꯪꯅꯗꯕ ꯌꯦꯛꯅꯕ ꯑꯃꯒꯨꯝꯅ ꯄꯨꯟꯁꯤ ꯆꯨꯞꯄ ꯂꯦꯟꯈꯤꯕꯗ ꯅꯪ ꯄꯦꯟꯗꯕ, ꯅꯤꯡꯉꯝꯗꯕ ꯑꯃꯠꯇ ꯂꯩꯔꯔꯣꯏꯗ꯭ꯔꯣ?" "ꯃꯇꯝꯒꯤ ꯃꯇꯨꯡ ꯏꯟꯅ ꯄꯨꯝꯅꯃꯛ ꯁꯣꯜꯐ ꯇꯧꯕ ꯌꯥꯕ ꯉꯥꯛꯇꯅꯤ꯫" ꯉꯝꯕ ꯃꯃꯤꯠ ꯑꯅꯤ ꯑꯗꯨ ꯈꯨꯖꯤꯟꯗꯨꯅ ꯕ꯭ꯔꯦꯗꯦꯟꯗ ꯌꯦꯡꯂꯛꯏ꯫ ꯕ꯭ꯔꯦꯗꯦꯟꯗꯤ ꯃꯤꯠꯌꯦꯡ ꯑꯗꯨ ꯅꯥꯊꯩꯗꯨꯅ ꯃꯈꯨꯠꯅ ꯄꯥꯏꯔꯤꯕ ꯆꯨꯔꯨꯞꯇꯨ ꯃꯆꯤꯟ ꯇꯝꯅ ꯊꯥꯡꯖꯤꯜꯂꯛꯄꯗꯨ ꯉꯝꯕ ꯃꯨꯟꯅ ꯌꯦꯡꯗꯨꯅ ꯍꯥꯏꯔꯛꯏ, "ꯅꯪ ꯌꯥꯝ ꯆꯦꯟꯖ ꯇꯧꯔꯝꯃꯤ꯫ ꯑꯩꯒꯤ ꯃꯇꯝ ꯑꯃꯒꯤ ꯃꯔꯨꯞ ꯕ꯭ꯔꯦꯗꯦꯟꯗꯣ ꯑꯣꯏꯔꯝꯗ꯭ꯔꯦ꯫ ꯁꯛ ꯃꯥꯟꯅꯕ ꯑꯣꯏꯔꯕ꯭ꯔꯥ ꯀꯩꯅꯣꯝ ꯇꯧꯔꯦ꯫" "ꯉꯝꯕ, ꯀꯩꯁꯨ ꯂꯨꯅ ꯈꯟꯖꯟꯒꯅꯨ꯫ ꯑꯩꯁꯨ ꯑꯩꯅꯤ, ꯅꯪꯁꯨ ꯅꯪꯅꯤ꯫ ꯑꯩꯅ ꯅꯪꯕꯨ ꯈꯪꯕꯒꯨꯝꯅ ꯅꯪꯁꯨ ꯑꯩꯕꯨ ꯈꯪꯕꯅꯤ꯫ ꯏꯕꯥꯅꯤꯗꯤ ꯍꯥꯟꯅꯒꯨꯝꯅ ꯑꯗꯨꯃꯛ ꯂꯣꯏꯅꯒꯗꯕꯅꯤ꯫" "ꯀꯩꯅꯣ, ꯍꯥꯟꯅꯒꯨꯝꯅ ꯂꯣꯏꯅꯕ ꯍꯥꯏꯕꯗꯤ? ꯍꯧꯖꯤꯛ ꯂꯩꯔꯤꯕ ꯐꯤꯕꯝ ꯑꯁꯤꯗ ꯍꯥꯟꯅꯒꯨꯝꯅ ꯂꯣꯏꯅꯕ ꯍꯥꯏꯕꯁꯦ ꯀꯔꯤꯅꯣ? ꯏꯕꯥꯅꯤ ꯍꯥꯟꯅ ꯀꯃꯥꯏꯅ ꯂꯣꯏꯅꯔꯝꯒꯦ? ꯍꯧꯖꯤꯛ ꯂꯩꯔꯤꯕ ꯐꯤꯕꯝꯁꯤꯅ ꯀꯔꯤ? ꯄꯦꯔꯦꯟꯠꯁꯤꯡꯒꯤ ꯃꯇꯨꯡ ꯏꯟꯗꯨꯅ ꯅꯪ ꯑꯩꯁꯨ ꯆꯠꯂꯁꯦ ꯍꯥꯏꯔꯤꯕ꯭ꯔꯣ? ꯃꯁꯤꯔꯣ ꯏꯕꯥꯅꯤꯅ ꯄꯥꯝꯈꯤꯕꯗꯣ? ꯑꯁꯤꯔꯣ ꯏꯕꯥꯅꯤꯅ ꯍꯥꯏꯅꯈꯤꯕ ꯃꯌꯥꯝꯗꯨꯕꯣ?" ꯈꯪꯁꯥꯎ ꯁꯥꯎꯒꯤꯜꯂꯛꯇꯨꯅ ꯉꯝꯕꯅ ꯂꯥꯎꯈꯠꯂꯛꯄ ꯑꯗꯨꯗ ꯕ꯭ꯔꯦꯗꯦꯟ ꯃꯃꯥꯏꯗꯨ ꯀꯣꯏꯅ ꯑꯃꯨꯛꯇꯪ ꯌꯦꯡꯂꯒ ꯍꯥꯏꯔꯛꯏ, "ꯀꯩꯅꯣ ꯉꯝꯕ? ꯇꯞꯅ ꯉꯥꯡꯉꯨ, ꯃꯤ ꯇꯥꯅꯤꯌꯦ꯫" "ꯅꯪ ꯑꯩꯅ ꯍꯪꯉꯤꯁꯦ ꯍꯥꯟꯅ ꯈꯨꯝꯃꯛꯑꯣ꯫" ꯂꯥꯞꯇꯛꯅ ꯁꯅꯥꯅ ꯃꯈꯣꯏꯅ ꯂꯦꯞꯂꯤꯕ ꯑꯗꯨꯗꯒꯤ ꯉꯥꯏꯗꯨꯅ ꯂꯩꯔꯤꯕꯗꯨ ꯎꯕꯗ ꯕ꯭ꯔꯦꯗꯦꯟꯅ ꯉꯝꯕꯗ ꯍꯪꯂꯛꯏ, "ꯁꯅꯥꯁꯦ ꯅꯪꯒ ꯂꯥꯛꯃꯤꯟꯅꯩꯔꯣ?" ꯋꯥ ꯊꯩꯗꯣꯛꯀꯅꯨ꯫ ꯑꯩ ꯂꯥꯛꯇ꯭ꯔꯤꯉꯩꯗ ꯅꯣꯏ ꯍꯥꯟꯅ ꯄꯨꯜꯂꯒ ꯂꯩꯔꯝꯃꯕꯅꯤ꯫ ꯁꯤ ꯈꯪꯅ ꯈꯪꯅ ꯍꯪꯉꯛꯏꯕ ꯋꯥꯍꯪꯗꯣ ꯌꯥꯝ ꯆꯥꯟꯅꯗꯦ꯫" ꯈꯨꯝꯗꯕ ꯌꯥꯔꯣꯏ ꯍꯥꯏꯕ ꯈꯪꯉꯦ ꯕ꯭ꯔꯗꯦꯟꯗꯨ꯫ ꯅꯥꯊꯩꯗꯨꯅ ꯆꯠꯄ ꯌꯥꯔꯔꯣꯏ ꯍꯥꯏꯕ ꯈꯪꯂꯗꯨꯅ ꯁꯣꯔ ꯑꯁꯥꯡꯕ ꯑꯃ ꯍꯣꯟꯗꯣꯛꯇꯨꯅ ꯈꯨꯝꯂꯛꯏ꯫ "ꯉꯁꯤ ꯑꯩꯅ ꯇꯧꯔꯤꯕ ꯊꯕꯛꯁꯦ ꯑꯊꯨꯕꯗ ꯂꯣꯏꯁꯤꯜꯂꯒ ꯑꯇꯣꯞꯄ ꯅꯪꯒꯤ ꯂꯝꯕꯤꯗ ꯑꯌꯦꯠꯄ ꯄꯤꯔꯣꯏꯗꯕ ꯊꯕꯛ ꯑꯃ ꯄꯥꯏꯅꯕ ꯍꯣꯠꯅꯔꯒꯦ꯫ ꯅꯪꯁꯨ ꯑꯩꯒ ꯃꯔꯤ ꯂꯩꯅꯗꯕ ꯊꯕꯛ ꯄꯥꯏꯅꯕ ꯇꯧꯔꯣ꯫ ꯊꯣꯛꯂꯤꯕ ꯊꯧꯗꯣꯛꯁꯤꯒꯤ ꯔꯦꯁꯄꯣꯟꯁꯤꯕꯤꯂꯤꯇꯤꯗꯨ ꯑꯩꯅ ꯄꯨꯔꯒꯦ꯫ ꯃꯇꯨꯡꯗ ꯑꯁꯤꯒꯨꯝꯕ ꯊꯧꯗꯣꯛ ꯊꯣꯛꯇꯅꯕ ꯑꯩꯒꯤ ꯕꯦꯁ ꯂꯦꯚꯦꯜꯗ ꯍꯣꯠꯅꯔꯒꯦ꯫ ꯅꯪꯒ ꯑꯩ ꯕꯤꯖꯤꯅꯦꯁꯀꯤ ꯋꯥꯔꯤ ꯁꯥꯕ ꯂꯥꯛꯈꯤꯕꯗꯤ ꯅꯠꯇꯕꯅꯤ꯫ ꯐ꯭ꯔꯦꯟ ꯑꯃ ꯑꯣꯏꯅ ꯅꯪꯉꯣꯟꯗ ꯑꯩꯒꯤ ꯑꯣꯏꯕ ꯉꯝꯖꯕ ꯃꯇꯦꯡ ꯈꯔ ꯄꯤꯒꯦ ꯈꯟꯗꯨꯅ ꯂꯥꯛꯈꯤꯕꯅꯤ꯫ ꯑꯗꯨꯕꯨ ꯅꯪ ꯅꯊꯟꯇ ꯉꯝꯅꯕ ꯇꯧꯔꯒꯦ ꯈꯜꯂꯕꯅꯤꯅ ꯐꯔꯦ꯫ All the best from my side." ꯋꯥꯗꯨ ꯍꯥꯏꯔꯝꯂꯒ ꯉꯝꯕ ꯁꯅꯥꯒꯤ ꯃꯅꯥꯛꯇ ꯂꯥꯛꯇꯨꯅ ꯋꯥ ꯉꯥꯡꯗ ꯁꯅꯥꯒꯤ ꯈꯨꯗꯥꯡꯗꯨ ꯄꯥꯏꯗꯨꯅ ꯆꯤꯡꯂꯒ ꯃꯥꯒꯤ ꯒꯥꯔꯤ ꯇꯝꯅ ꯄꯨꯗꯨꯅ ꯂꯥꯛꯂꯦ꯫ ꯁꯅꯥꯗꯨ ꯒ꯭ꯌꯥꯟ-ꯃꯦꯟ ꯑꯃ ꯏꯉꯥꯎ ꯉꯥꯎꯕ ꯃꯈꯩ ꯃꯇꯨꯡ ꯑꯗꯨꯝ ꯏꯟꯅꯔꯛꯏ꯫ ꯁꯅꯥꯕꯨ ꯃꯃꯥꯡꯒꯤ ꯁꯤꯠꯇ ꯊꯣꯡ ꯍꯥꯡꯗꯨꯅ ꯐꯝꯍꯜꯂꯒ ꯉꯝꯕꯅ ꯗ꯭ꯔꯥꯏꯚꯔ ꯁꯤꯠ ꯑꯗꯣꯝꯗ ꯂꯥꯛꯇꯨꯅ ꯐꯝꯂꯕ ꯑꯗꯨꯗ ꯁꯅꯥꯅ ꯇꯤꯉꯛ ꯇꯤꯉꯛ ꯌꯦꯡꯗꯨꯅ ꯍꯪꯂꯛꯏ꯫ "ꯀꯩꯅꯣ ꯁꯥꯔ? ꯁꯥꯔ ꯏꯊꯟꯗ ꯂꯥꯛꯏꯔꯣ?" ꯉꯝꯕ ꯁꯅꯥꯅ ꯍꯪꯂꯤꯕꯗꯨ ꯈꯨꯝꯕꯒꯤ ꯃꯍꯨꯠꯇ ꯐꯣꯟ ꯑꯗꯨ ꯂꯧꯊꯣꯛꯇꯨꯅ ꯃꯦꯁꯦꯖ ꯑꯃ ꯅꯝꯗꯨꯅ ꯊꯥꯈ꯭ꯔꯦ꯫ ꯑꯗꯨꯒ ꯋꯥ ꯑꯃꯠꯇ ꯍꯥꯏꯗꯅ ꯒꯥꯔꯤꯗꯨ ꯁ꯭ꯇꯥꯔꯠ ꯇꯧꯕ ꯍꯧꯏ꯫ "ꯉꯥꯏꯈꯣ ꯁꯥꯔ, ꯑꯩ ꯒꯥꯔꯤ ꯌꯧꯔꯦ, ꯑꯩ ꯏꯊꯟꯗ ꯑꯗꯨꯝ ꯂꯥꯛꯆꯔꯒꯦ꯫" "ꯌꯥꯔꯅꯤ, ꯑꯉꯥꯡꯈꯩꯅ ꯄꯨꯔꯛꯑꯅꯤ ꯒꯥꯔꯤꯗꯣ, ꯅꯪꯗꯤ ꯑꯩꯒ ꯆꯠꯂꯁꯤ꯫" ꯍꯥꯏꯅ ꯍꯥꯏꯅ ꯒꯥꯔꯤꯗꯨ ꯇꯞꯅ ꯊꯧꯕ ꯍꯧꯏ꯫ ꯁꯅꯥꯅ ꯃꯉꯛꯇꯨ ꯀꯣꯏꯂꯩ ꯂꯩꯗꯨꯅ ꯌꯦꯡꯂꯒ, "ꯇꯧꯍꯧꯔꯤꯕ ꯃꯌꯥꯝꯗꯨ ꯋꯥꯔꯤ ꯐꯖꯅ ꯁꯥꯟꯅꯗ꯭ꯔꯗꯤ ꯀꯃꯥꯏꯅ ꯍꯟꯗꯣꯏꯅꯣ? ꯍꯣꯔꯦꯟ ꯁꯥꯔꯅ ꯍꯪꯉꯛꯑꯒ꯫" "ꯌꯥꯔꯦ, ꯋꯥꯔꯤꯗꯣ ꯑꯩꯅ ꯁꯥꯔꯝꯃꯕꯅꯤ꯫" ꯅꯍꯥꯟꯈꯩꯒ ꯃꯥꯟꯅꯗꯕ ꯏꯁꯥꯎ ꯁꯥꯎꯕ ꯃꯥꯟꯕ ꯃꯑꯣꯡ ꯑꯃ ꯇꯧꯕꯗꯨꯗ ꯁꯅꯥꯗꯣ ꯋꯥ ꯃꯈꯥ ꯇꯥꯈꯤꯗ꯭ꯔꯦ꯫ ꯑꯗꯨꯒꯤ ꯃꯍꯨꯠ ꯐꯣꯟ ꯑꯗꯨ ꯂꯧꯊꯣꯛꯇꯨꯅ ꯂꯩꯍꯧꯔꯤꯕꯁꯤꯡ ꯑꯗꯨꯗ ꯃꯦꯁꯦꯖ ꯊꯥꯗꯨꯅ ꯄꯥꯎ ꯄꯤꯅꯕ ꯍꯣꯠꯅꯔꯤꯕ ꯃꯑꯣꯡꯗꯨꯗ ꯉꯝꯕꯅ, "ꯅꯣꯏ ꯃꯌꯥꯝꯅ ꯑꯩꯁꯦ ꯊꯥꯖꯕ ꯌꯥꯕ ꯃꯤ ꯑꯃ ꯑꯣꯏꯅ ꯀꯅꯥꯝꯇꯅ ꯎꯕꯤꯗ꯭ꯔꯤꯕꯁꯦ ꯀꯩꯒꯤꯅꯣ? ꯑꯩꯅ ꯄꯪꯂꯩꯗ ꯂꯩꯕꯁꯤꯗ ꯏꯁꯥꯒꯤ ꯏꯊꯧ ꯃꯁꯛ ꯈꯪꯗꯕ, ꯃꯤꯅꯇ ꯇꯧꯔꯒ ꯄꯦꯟꯖꯕ ꯃꯤ ꯑꯃ ꯑꯣꯏꯅ ꯎꯔꯤꯁꯤꯅ ꯀꯃꯥꯏꯅ ꯇꯧꯕꯅꯣ? ꯊꯃꯣꯏ ꯌꯥꯝꯅ ꯁꯦꯡꯗꯕ, ꯍꯥꯏꯗꯣꯛꯈꯤꯕ ꯋꯥ ꯉꯥꯛꯄ ꯉꯝꯗꯕ ꯃꯤ ꯑꯣꯏꯅ ꯎꯔꯤꯁꯦ ꯀꯩꯒꯤꯅꯣ ꯅꯣꯏꯅ?" ꯁꯅꯥꯗꯨ ꯃꯥꯅ ꯇꯧꯔꯝꯂꯤꯕꯗꯨ ꯆꯞ ꯂꯦꯞꯄꯤ꯫ ꯐꯣꯟ ꯑꯗꯨ ꯃꯨꯊꯠꯇꯨꯅ ꯃꯈꯨꯠꯅ ꯆꯦꯠꯅ ꯄꯥꯏꯁꯤꯟꯗꯨꯅ ꯉꯥꯏꯍꯥꯛ ꯋꯥ ꯉꯥꯡꯗ ꯇꯧꯐꯝ ꯈꯪꯗꯕ ꯃꯑꯣꯡꯗ ꯂꯩ꯫ ꯊꯕꯛꯀꯤ ꯋꯥ ꯑꯣꯏꯔꯝꯂꯕꯗꯤ ꯃꯥꯒꯤꯁꯨ ꯃꯇꯤꯛ ꯆꯥꯕ ꯄꯥꯎꯈꯨꯝ ꯑꯃ ꯄꯤꯗꯨꯅ ꯃꯥꯒꯤ ꯃꯤꯡꯆꯠ ꯃꯌꯦꯡ ꯇꯥꯗꯅꯕ ꯍꯣꯠꯅꯔꯝꯒꯗꯕꯅꯤ꯫ ꯑꯗꯨꯕꯨ ꯉꯝꯕꯒꯤ ꯏꯃꯣꯁꯅꯦꯜ ꯈꯖꯤꯛ ꯑꯣꯏꯗꯨꯅ ꯍꯥꯏꯔꯛꯂꯤꯕ ꯋꯥꯗꯨꯗ ꯍꯥꯏꯐꯝ ꯇꯧꯐꯝ ꯑꯃ ꯈꯪꯍꯟꯗꯕꯅꯤ꯫ "ꯁꯥꯔ, ꯒꯥꯔꯤꯗꯣ ꯑꯩ ꯑꯣꯏꯅ ꯊꯧꯖꯒꯦ꯫" "ꯅꯪꯒꯤꯗꯣ ꯑꯩꯅ ꯊꯧꯕꯁꯦ ꯑꯦꯛꯁꯤꯗꯦꯟ ꯊꯣꯛꯀꯅꯤ ꯍꯥꯏꯕꯒꯤ ꯆꯤꯡꯅꯕꯁꯨ ꯂꯩꯔꯕꯣ?" "ꯑꯦ, ꯁꯥꯔ, ꯑꯗꯨꯒꯤ ꯅꯠꯇꯤꯌꯦ꯫ ꯁꯥꯔꯅ ꯊꯧꯔꯒ ꯑꯩꯅ ꯁꯨꯝ ꯇꯣꯡꯕꯁꯦ ꯅꯨꯡꯉꯥꯏꯇꯦ ꯇꯧꯅꯤ꯫" "ꯅꯪꯅ ꯊꯧꯔꯒ ꯑꯩꯅ ꯇꯣꯡꯕꯗꯤ ꯅꯨꯡꯉꯥꯏꯔꯝꯒꯗ꯭ꯔꯥ ꯑꯗꯨꯗꯤ?" "ꯃꯗꯨꯗꯤ ꯀꯩꯁꯨ ꯀꯥꯏꯗꯤꯌꯦ ꯁꯥꯔ, ꯁꯤꯟꯐꯝ ꯁꯤꯟꯐꯝꯅꯅꯤ꯫" "ꯁꯤꯟꯐꯝ ꯌꯦꯡꯉꯒ ꯑꯩꯅ ꯃꯐꯝꯁꯤꯗ ꯂꯥꯛꯈꯤꯕ ꯅꯠꯇꯦ꯫ ꯃꯐꯝꯁꯤꯗ ꯑꯩꯗꯤ ꯑꯩꯅ ꯈꯣꯏꯗꯥꯕ ꯀꯅꯥ ꯑꯃꯒꯤ ꯈꯣꯡꯒꯨꯜ ꯂꯤꯖꯔꯛꯄꯅꯤ꯫" "ꯁꯥꯔ꯫" "ꯅꯪꯅ ꯁꯥꯔ ꯍꯥꯏꯕ ꯃꯤꯡꯒꯧꯗꯨꯅ ꯑꯩꯕꯨ ꯏꯟꯊꯣꯛꯅꯕ ꯍꯣꯠꯅꯩ ꯍꯥꯏꯕꯁꯨ ꯑꯩ ꯈꯪꯉꯤꯗ꯫ ꯌꯥꯝ ꯏꯀꯥꯏ ꯈꯪꯗꯕꯒꯤ ꯃꯑꯣꯡꯗ ꯑꯩꯅ ꯍꯟꯖꯤꯟ ꯍꯟꯖꯤꯟ ꯁꯨꯝ ꯍꯥꯏꯕꯒꯤ ꯋꯥꯅꯤ꯫" ꯅꯍꯥꯟ ꯃꯈꯩꯒ ꯃꯥꯟꯅꯗꯕ ꯃꯑꯣꯡꯗ ꯉꯁꯤ ꯇꯧꯈꯠꯂꯛꯏꯕ ꯃꯑꯣꯡꯗꯨꯗ ꯁꯅꯥ ꯇꯁꯦꯡꯅ ꯋꯥ ꯉꯥꯡꯐꯝꯒ ꯑꯃꯠꯇ ꯈꯪꯗ꯭ꯔꯤ꯫ ꯉꯝꯕꯁꯨ ꯄ꯭ꯔꯗꯦꯟꯒ ꯋꯥꯍꯩ ꯃꯉꯥ ꯇꯔꯥ ꯉꯥꯡꯅꯔꯛꯄꯒꯤ ꯊꯃꯣꯏꯗ ꯂꯩꯕ ꯄꯦꯟꯗꯕ ꯈꯔꯗꯨ ꯑꯇꯣꯞꯄ ꯂꯝꯕꯤ ꯑꯃꯗ ꯀꯣꯛꯅꯕ ꯍꯣꯠꯅꯔꯛꯄꯅꯤ꯫ ꯅꯨꯡꯗ ꯂꯣꯠꯇꯨꯅ ꯊꯝꯖꯕ ꯋꯥꯈꯜꯂꯣꯟꯗꯨ ꯃꯁꯥ ꯈꯪꯗ ꯐꯣꯡꯗꯣꯛꯆꯈꯤꯕꯅꯤ꯫ "ꯅꯪꯒꯤ ꯃꯔꯝꯒꯤꯅꯤ꯫ ꯉꯁꯤ ꯑꯩꯅ ꯑꯣꯐꯤꯁꯁꯤꯗ ꯊꯕꯛ ꯇꯧꯕꯁꯨ ꯅꯪꯒꯤ ꯃꯔꯝꯒꯤꯅꯤ꯫ CEOꯒꯤ ꯄꯣꯁꯁꯦ ꯄꯥꯝꯗꯨꯅ ꯆꯪꯈꯤꯕ ꯅꯠꯇꯦ꯫ ꯋꯥꯈꯜ ꯊꯃꯣꯏꯒꯤ ꯄꯣꯊꯥꯐꯝ ꯊꯤꯖꯔꯛꯄꯅꯤ꯫ ꯀꯣꯠ ꯁꯨꯠ ꯇꯥꯏꯒꯤ ꯃꯍꯥꯎꯁꯨ ꯈꯪꯗꯕꯅꯤ ꯑꯩꯗꯤ꯫ ꯑꯗꯨꯕꯨ ꯅꯪꯅ ꯇꯝꯕꯤꯈꯤꯕꯅꯤ꯫ ꯃꯌꯥꯝꯅ ꯁꯥꯔ ꯁꯥꯔ ꯍꯥꯏꯗꯅ ꯀꯧꯅꯕ ꯃꯤꯡꯒꯧꯗꯨꯗ ꯀꯜꯂꯛꯇꯨꯅ ꯃꯐꯝꯁꯤꯗ ꯂꯥꯛꯈꯤꯕ ꯅꯠꯇꯦ꯫ ꯃꯤꯡꯒꯧꯗꯨꯕꯨ ꯀꯤꯕꯗꯒꯤ ꯉꯁꯤ ꯐꯥꯎꯕ ꯃꯤꯀꯤꯊꯤ ꯑꯃꯒꯤ ꯁꯛꯂꯣꯟ ꯂꯧꯗꯨꯅ ꯀꯣꯏꯆꯦꯟ ꯆꯦꯜꯂꯤꯕꯅꯤ꯫" ꯁꯅꯥꯗꯨ ꯃꯃꯤꯠ ꯑꯅꯤꯗꯨ ꯂꯥꯎꯊꯣꯛꯇꯨꯅ ꯑꯃꯨꯛꯇ ꯍꯥꯏꯈꯤꯕ ꯇꯧꯗ꯭ꯔꯤꯕ ꯉꯝꯕꯒꯤ ꯋꯥꯍꯩꯁꯤꯡ ꯑꯗꯨ ꯃꯪꯂꯥꯟꯗ ꯍꯥꯏꯕ ꯋꯥꯍꯩ ꯅꯠꯇꯦ ꯍꯥꯏꯕꯗꯨ ꯊꯥꯖꯅꯕ ꯍꯥꯏꯗꯅ ꯀꯟꯅ ꯍꯣꯠꯅꯩ꯫ ꯑꯗꯨꯕꯨ ꯄꯥꯛꯅ ꯍꯦꯛ ꯉꯝꯕ ꯑꯣꯏꯗꯦ꯫ ꯉꯝꯕꯗꯤ ꯁꯅꯥꯗ ꯌꯦꯡꯉꯛꯄꯁꯨ ꯇꯧꯗꯦ꯫ ꯊꯧꯐꯝ ꯊꯣꯛꯄ ꯃꯥꯒꯤ ꯒꯥꯔꯤ ꯑꯗꯨ ꯆꯨꯝꯗ꯭ꯔꯤꯡ ꯑꯗꯨꯃꯛ ꯌꯦꯡꯗꯨꯅ ꯊꯧꯔꯤ꯫ ꯃꯅꯤꯡꯗ ꯂꯥꯛꯄ ꯒꯥꯔꯤ ꯑꯃꯅ ꯍꯣꯔꯟ ꯈꯣꯡꯂꯛꯄꯒꯤ ꯃꯈꯣꯜꯗꯨꯗ ꯁꯅꯥ ꯋꯥꯈꯜ ꯂꯥꯛꯇꯨꯅ ꯌꯦꯡꯉꯝꯕ ꯃꯤꯠꯌꯦꯡ ꯑꯗꯨ ꯅꯥꯀꯟ ꯑꯃꯗ ꯐꯠ ꯂꯩꯊꯣꯛꯏ꯫ ꯉꯝꯕꯁꯨ ꯋꯥꯗꯨ ꯃꯈꯥ ꯇꯥꯔꯛꯈꯤꯗ꯭ꯔꯦ꯫ ꯁꯅꯥꯁꯨ ꯑꯃꯨꯛ ꯍꯟꯗꯨꯅ ꯉꯝꯕꯗ ꯌꯦꯡꯂꯛꯈꯤꯗ꯭ꯔꯦ꯫ ꯇꯨꯃꯤꯟꯅ ꯋꯥ ꯉꯥꯡꯅꯗ ꯑꯅꯤꯗꯨ ꯑꯣꯐꯤꯁ ꯇꯝꯅ ꯂꯥꯛꯂꯤ꯫ ꯑꯣꯐꯤꯁ ꯌꯧꯕꯒ ꯒꯥꯔꯤ ꯄꯥꯔꯛ ꯇꯧꯔꯝꯂꯒ ꯃꯈꯣꯏꯒꯤ ꯔꯨꯝ ꯇꯝꯅ ꯑꯅꯤꯗꯨ ꯂꯤꯐꯠ ꯇꯣꯡꯗꯨꯅ ꯂꯥꯛꯏ꯫ ꯃꯈꯣꯏꯒꯤ ꯑꯣꯐꯤꯁꯀꯤ ꯐ꯭ꯂꯣꯔ ꯌꯧꯔꯗꯨꯅ ꯊꯣꯔꯛꯏ꯫ ꯁꯅꯥꯅ ꯃꯥꯒꯤ ꯗꯦꯁꯛ ꯂꯩꯔꯤꯕ ꯑꯗꯨꯗ ꯆꯪꯁꯤꯟꯈꯤꯕ ꯑꯗꯨꯗ ꯉꯝꯕ ꯊꯥꯡꯉꯝꯕ ꯈꯣꯡꯊꯥꯡ ꯑꯗꯨ ꯆꯞ ꯂꯦꯞꯄꯤ꯫ ꯃꯃꯥꯏꯗꯤ ꯑꯣꯟꯁꯤꯜꯂꯛꯇꯅ ꯃꯥꯒꯤ ꯀꯥꯒꯤ ꯊꯣꯡꯗꯨꯗ ꯆꯨꯝꯗ꯭ꯔꯤꯡ ꯌꯦꯡꯗꯨꯅ ꯍꯥꯏꯔꯛꯏ, "ꯍꯧꯖꯤꯛꯃꯛ ꯅꯠꯇ꯭ꯔꯕꯁꯨ ꯄꯥꯎꯈꯨꯝ ꯑꯃꯗꯤ ꯄꯥꯝꯕꯅꯦ ꯑꯩꯁꯨ꯫ ꯋꯥꯍꯩ ꯑꯃ ꯍꯥꯏꯔꯕꯗꯤ ꯃꯗꯨꯒꯤ ꯔꯦꯁꯄꯣꯟꯁ ꯈꯔ ꯄꯤꯕ ꯍꯥꯏꯕꯁꯦ ꯇꯥꯔꯤꯕ ꯃꯤꯗꯨꯒꯤ ꯃꯊꯧ ꯑꯣꯏꯕ꯭ꯔꯅ ꯈꯜꯂꯤ꯫ ꯑꯗꯨꯅ ꯑꯩꯒꯤꯁꯨ ꯑꯩꯒꯤ ꯋꯥꯍꯪꯁꯤꯡ ꯑꯁꯤꯒꯤ ꯔꯦꯁꯄꯣꯟꯁ ꯑꯃꯇꯪ ꯇꯥꯔꯤꯕ ꯅꯉꯣꯟꯗꯒꯤ ꯄꯥꯝꯃꯤ꯫ ꯍꯧꯖꯤꯛ ꯑꯊꯨꯕꯗ ꯅꯠꯇ꯭ꯔꯕꯁꯨ ꯀꯥꯏꯗꯦ, ꯑꯗꯨꯕꯨ ꯊꯨꯔꯤ ꯃꯈꯩꯗꯤ ꯍꯦꯟꯅ ꯄꯥꯝꯃꯤ꯫ ꯉꯁꯤ ꯑꯣꯔ ꯍꯌꯦꯡ ꯄꯤꯗꯕ ꯌꯥꯗꯦ ꯍꯥꯏꯕꯗꯤ ꯅꯠꯇꯦ, ꯑꯗꯨꯕꯨ ꯍꯧꯖꯤꯛ ꯑꯗꯨꯃꯛ ꯄꯤꯔꯛꯑꯕꯁꯨ ꯅꯪꯒꯤ ꯄꯥꯎꯈꯨꯝꯗ ꯄꯦꯟꯗꯕ ꯑꯃꯠꯇ ꯂꯩꯇꯦ ꯍꯥꯏꯕꯁꯦ ꯅꯪꯅ ꯈꯪꯉꯨ꯫" ꯋꯥꯍꯩ ꯑꯗꯨ ꯍꯥꯏꯔꯝꯂꯒ ꯉꯝꯕ ꯃꯥꯒꯤ ꯔꯨꯝꯒꯤ ꯊꯣꯡ ꯑꯗꯨ ꯍꯥꯡꯗꯨꯅ ꯃꯅꯨꯡꯗ ꯆꯪꯈ꯭ꯔꯦ꯫ ꯁꯅꯥꯗꯨ ꯐꯝꯊꯒꯦ ꯍꯥꯏꯗꯅ ꯇꯧꯔꯝꯕ ꯑꯗꯨ ꯐꯥꯎꯕ ꯐꯝꯊꯕ ꯉꯝꯗ ꯇꯨꯃꯤꯟꯅ ꯃꯪꯗꯨꯅ ꯂꯦꯞꯍꯧꯔꯦ꯫